ꯉꯁꯤꯗꯤ ꯁꯟꯗꯦ ꯃꯥꯔꯀꯦꯠ ꯑꯃ ꯎꯠꯆꯒꯦ꯫ ꯃꯁꯤꯒꯤ ꯃꯅꯨꯡꯗ ꯐꯪꯗꯕ ꯑꯝꯇ ꯂꯩꯇꯦꯀꯣ꯫ ꯑꯗꯣ ꯁꯤ ꯁꯟꯗꯦ ꯃꯥꯔꯀꯦꯠꯁꯦ ꯌꯥꯝ ꯆꯥꯎꯋꯦ, ꯄꯣꯠꯁꯨ ꯌꯥꯝ ꯌꯣꯜꯂꯦꯕ꯫ ꯂꯣꯏꯅ ꯁꯨꯅꯕ ꯎꯠꯂꯗꯤ ꯄꯨꯡ 2ꯃꯨꯛꯇꯤ ꯆꯪꯒꯅꯤ꯫ ꯑꯗꯨꯅ ꯍꯥꯏꯔꯞ ꯍꯥꯏꯔꯞ ꯀꯔꯤ ꯀꯔꯤ ꯌꯣꯟꯒꯦꯗꯣ ꯁꯨꯝ ꯎꯠꯂꯛꯀꯦ꯫ ꯎꯄꯨ ꯀꯥꯡꯊꯣꯟ ꯐꯥꯎ ꯌꯣꯜꯂꯤ ꯃꯌꯥꯝ, ꯇꯦꯕꯜ ꯆꯧꯀꯤ ꯐꯥꯎ ꯌꯣꯜꯂꯤꯀꯣ ꯁꯤꯗ꯫ ꯌꯦꯡꯃꯤꯟꯅꯁꯤ꯫ ꯃꯌꯥꯝ, ꯁꯤꯒꯤꯁꯦ ꯄꯤꯛ ꯃꯁꯀꯤꯟꯅꯦ, ꯑꯃꯁꯤꯅ ꯒ꯭ꯔꯤꯟꯁꯤꯅ ꯂꯐꯥ ꯁꯥꯛ ꯑꯩꯅ ꯍꯥꯟꯅ ꯊꯣꯡꯕꯗꯣ꯫ ꯁ꯭ꯋꯥꯏꯁꯤꯅ ꯃꯇꯟꯒꯨꯝꯕ ꯑꯣꯏ ꯃꯥꯜꯂꯦ, ꯆꯤꯛꯀꯟ ꯃꯇꯟ ꯌꯣꯟꯐꯝꯀꯣ ꯃꯌꯥꯝ꯫ ꯁꯤꯗ ꯁꯟꯗꯦ ꯅꯨꯃꯤꯠꯁꯤꯗꯪ ꯈꯛꯇꯪ ꯐꯝꯃꯦꯀꯣ꯫ ꯁ꯭ꯋꯥꯏꯁꯤꯅ ꯉꯥ, ꯑꯩꯈꯣꯏꯁꯨ ꯁꯤꯗꯒꯤ ꯉꯥ ꯈꯔ ꯂꯩꯔꯒ ꯑꯩꯈꯣꯏ ꯀꯥꯡꯁꯣꯏ ꯆꯥꯅꯕ ꯉꯥ ꯑꯃꯨꯛ ꯂꯣꯏꯈ꯭ꯔꯦꯕꯀꯣ꯫ ꯁꯤꯁꯤꯅ ꯄꯥꯡꯈꯣꯛ ꯑꯅꯧꯕꯅꯦ꯫ এইটো কি বস্তু? মিঠালাও। ꯃꯥꯏꯔꯦꯟꯅꯤ, ꯀꯩ ꯃꯥꯏꯔꯦꯟꯅꯣ ꯈꯪꯗꯦ꯫ ꯍꯤꯟꯖꯥꯡꯕꯨꯗꯤ ꯌꯥꯝ ꯍꯥꯟꯅꯤ, ꯑꯗꯨꯏꯁꯨ ꯑꯉꯛ ꯑꯉꯛꯄ ꯌꯥꯝ ꯌꯣꯟꯕꯅꯦ꯫ ꯑꯗꯣ ꯑꯩꯈꯣꯏꯗꯤ ꯌꯥꯝ ꯁꯥꯡꯅ ꯆꯠꯄꯗꯤ ꯉꯝꯃꯔꯣꯏ꯫ ꯕꯤꯠꯔꯨꯠ ꯀꯣ, ꯑꯇꯩ ꯑꯇꯩ ꯈꯔꯁꯨ ꯑꯗꯨꯝ ꯎꯠꯂꯛꯈꯤꯒꯦ꯫ ꯁꯤꯗꯗꯤ ꯁꯥꯕꯁꯨ ꯌꯥꯝ ꯁꯥꯔꯦ, ꯑꯗꯨꯅ ꯁꯟꯗꯦ ꯈꯛꯇꯪꯒ ꯐꯝꯕ ꯃꯥꯔꯀꯦꯠꯅꯤꯅꯕ ꯑꯃꯨꯛꯇꯪꯗ ꯂꯣꯏꯅ ꯂꯥꯛꯄ꯫ ꯂꯩꯁꯨ ꯌꯥꯝ ꯌꯣꯜꯂꯦ, ꯌꯦꯡꯉꯣ, ꯂꯩ ꯆꯥꯔ ꯃꯌꯥꯝ ꯂꯩꯅꯔꯤ꯫ ꯌꯦꯡꯉꯣ ꯃꯌꯥꯝ, ꯍꯣꯡꯁꯨ ꯍꯣꯡꯉꯤ ꯁꯤꯒꯤ ꯃꯥꯔꯀꯦꯠꯁꯦ, ꯁꯟꯗꯦ ꯃꯥꯔꯀꯦꯠꯁꯦ꯫ ꯉꯥꯁꯨ ꯀꯩꯁꯨ ꯏꯟꯖꯥꯡꯁꯨ ꯚꯤꯖꯤꯇꯦꯕꯜ ꯂꯣꯏꯅ ꯍꯣꯡꯕ ꯍꯥꯏꯇꯥꯔꯦ꯫ ꯁꯟꯗꯦ ꯅꯨꯃꯤꯠꯇꯪꯗꯤ ꯐꯝꯕ꯫ ꯁꯤꯁꯤꯅ ꯃꯌꯥꯝ ꯌꯦꯡꯉꯣ, ꯁꯤꯜꯀꯤ ꯋꯥꯝꯗꯣ, ꯁꯤꯁꯦ ꯌꯥꯝ ꯆꯥꯟꯅꯩꯌꯦ ꯃꯣꯏꯁꯤ ꯁꯤꯜꯛ ꯋꯥꯝꯁꯦ꯫ ꯁꯤꯜꯛ ꯋꯥꯝ ꯍꯥꯏꯅ ꯑꯩꯈꯣꯏꯒꯤ ꯃꯨꯒꯥꯒꯤ ꯇꯤꯟꯗꯣ꯫ ꯑꯗꯩ ꯁꯣꯝ ꯅꯥꯀꯟꯗꯅꯅꯦꯀꯣ, ꯕꯦꯝꯕꯨ, ꯑꯩꯈꯣꯏ ꯋꯥꯅ ꯁꯥꯕ ꯊꯨꯝꯃꯣꯛ, ꯌꯥꯡꯀꯣꯛ ꯂꯣꯏꯅ ꯐꯪꯉꯤ ꯌꯦꯡꯉꯣ ꯃꯌꯥꯝꯗꯣ꯫ ꯆꯪꯉꯒ ꯃꯃꯜ ꯀꯌꯥ ꯄꯤꯒꯦ ꯈꯣꯠꯀꯦ ꯀꯥꯏꯅ ꯍꯥꯏꯔꯒ ꯋꯥꯔꯤ ꯁꯥꯟꯅꯔꯒꯕꯨꯗꯤ ꯅꯨꯡꯉꯥꯏꯒꯗꯕ, ꯑꯗꯨꯒꯤ ꯇꯥꯏꯝꯗꯤ ꯑꯩꯈꯣꯏꯗꯗꯤ ꯇꯥꯏꯝꯗꯤ ꯈꯤꯇꯪ ꯂꯩꯇꯕ ꯍꯥꯏꯇꯥꯔꯦ꯫ ꯌꯥꯝ ꯃꯇꯝꯗꯣ꯫ ꯑꯃꯁꯤ ꯅꯨꯄꯤ ꯑꯃꯁꯤꯅ ꯄꯥꯏꯔꯤꯁꯤꯅꯀꯣ, ꯑꯩꯈꯣꯏ ꯉꯥ, ꯑꯩꯈꯣꯏ ꯂꯧꯕꯨꯛꯇꯒꯤ ꯉꯥꯒ ꯐꯥꯅꯕꯗꯣ, ꯀꯣꯜ ꯂꯤꯛꯁꯨ ꯂꯣꯏ ꯌꯣꯜꯂꯤ꯫ ꯁꯤ ꯂꯣꯏ ꯌꯣꯜꯂꯦ ꯑꯩꯅ ꯍꯥꯏꯖꯕꯗꯣ, ꯈꯨꯖꯤ ꯈꯨꯔꯥ ꯂꯣꯏꯅ, ꯆꯥꯅꯕ ꯊꯛꯅꯕ, ꯑꯗꯒꯤ ꯂꯥꯔꯤ, ꯄꯣꯏ, ꯁꯤ ꯃꯥꯔꯀꯦꯠꯁꯦ ꯑꯉꯛꯄꯅꯦ꯫ ꯅꯣꯡꯃ ꯍꯌꯦꯡꯋꯥꯏ ꯈꯤꯇꯪ ꯂꯩꯔꯒ ꯌꯥꯝ ꯁꯪꯕ ꯃꯇꯝꯗ ꯐꯖꯅ ꯀꯥꯞꯄꯛꯀꯦ ꯃꯌꯥꯝ꯫ ꯑꯗꯨꯃꯥꯏꯅ ꯀꯥꯞ ꯇꯥꯔꯗꯤ ꯌꯥꯝꯅ ꯁꯥꯡꯁꯨ ꯁꯥꯡꯒꯅꯤ, ꯑꯗꯨꯒ ꯌꯥꯝꯅ ꯃꯤꯅꯤ ꯀꯨꯏꯅ ꯆꯪꯒꯗꯕ ꯚꯤꯗꯤꯑꯣ ꯑꯣꯏꯕ ꯍꯥꯏꯇꯥꯔꯦ꯫ ꯁꯤꯗ ꯌꯦꯡꯉꯨ, ꯎꯄꯨ ꯀꯥꯡꯊꯣꯟꯐꯥꯎ ꯊꯥꯔ ꯊꯥꯔ ꯑꯗꯨꯝ ꯌꯣꯟꯕꯅꯦ꯫ ꯌꯦꯡꯉꯨꯀꯣ ꯃꯌꯥꯝ, ꯐꯨꯔꯤꯠ ꯐꯤꯔꯣꯟꯗꯣ ꯍꯥꯏꯐꯦꯠ ꯍꯥꯏꯐꯦꯠꯅꯤ ꯀꯥꯞꯄꯤꯁꯦ꯫ ꯁꯦꯀꯦꯟ ꯍꯦꯟꯒꯁꯨ ꯌꯣꯟꯕꯅꯦ ꯁꯣꯝ ꯁꯥꯏꯠ ꯑꯃꯗ, ꯖꯤꯟ ꯁꯦꯀꯦꯟ ꯍꯦꯟꯒꯤꯒ ꯌꯣꯟꯕꯗꯣ ꯑꯗꯨꯃꯥꯏꯅ꯫ ꯑꯗꯩ ꯁꯤꯅ ꯑꯆꯥꯄꯣꯠ ꯑꯊꯨꯝ ꯑꯍꯥꯎ ꯀꯣ, ꯍꯣꯇꯦꯜ, ꯑꯗꯒꯤ ꯁꯤꯅ ꯗ꯭ꯔꯦꯁ ꯃꯌꯥꯝ꯫ ꯐꯖꯅ ꯄꯣꯠꯀ ꯂꯩꯗꯅꯅꯦꯀꯣ ꯃꯌꯥꯝ, ꯑꯃꯨꯛꯇꯪ ꯒ꯭ꯌꯥꯟ ꯇꯥꯅꯒ ꯁꯨꯝ ꯌꯦꯡꯉꯗꯤ ꯌꯥꯝ ꯅꯨꯡꯉꯥꯏꯕ꯫ ꯅꯠꯇ꯭ꯔꯗꯤ ꯄꯣꯠ ꯑꯃꯨꯛ ꯂꯩ, ꯑꯗꯒꯤ ꯚꯤꯗꯤꯑꯣ ꯑꯃꯨꯛ ꯀꯥꯞ, ꯑꯗꯒꯤ ꯑꯃꯨꯛ ꯈꯔ ꯋꯥꯕꯗꯨ ꯆꯠꯄꯗ ꯁꯨꯝ ꯁꯥꯡꯉꯦꯕ꯫ ꯑꯗꯩ ꯁꯣꯝ ꯅꯥꯀꯟꯒꯤ ꯁꯥꯏꯠꯁꯤꯗꯅꯅꯦ ꯇꯨ ꯃꯣꯝꯄꯥꯛ, ꯑꯗꯒꯤ ꯎꯄꯨ ꯀꯥꯡꯊꯣꯟ, ꯎꯄꯨꯒꯁꯨ ꯌꯥꯎꯕꯅꯦ꯫ ꯎꯄꯨꯅ ꯀꯗꯣꯝ ꯆꯠꯈ꯭ꯔꯕꯅꯣ ꯈꯪꯗꯦ꯫ ꯁꯤ ꯂꯩꯅꯩꯁꯦ ꯃꯌꯥꯝ꯫ ꯁꯦ, ꯑꯩꯈꯣꯏꯒꯤ ꯗꯕꯜ ꯕꯦꯗ, ꯀꯤꯡ ꯁꯥꯏꯖ ꯂꯣꯏ ꯁꯨꯕꯅꯦ꯫ ꯑꯗꯒꯤ ꯁꯤꯡꯒꯜ ꯇꯦꯕꯜꯒꯁꯨ ꯌꯦꯡꯉꯨ, ꯇꯤ ꯇꯦꯕꯜꯒꯁꯨ ꯌꯦꯡꯉꯨ ꯃꯌꯥꯝ ꯂꯣꯏ ꯍꯣꯡꯉꯤꯁꯦ꯫ ꯁꯤꯁꯦ ꯗꯕꯜꯗꯅꯦ 20ꯒꯤ ꯃꯅꯨꯡꯗ ꯑꯗꯨꯝ ꯄꯤꯕꯅꯦ꯫ ꯑꯗꯣ ꯁꯤ ꯑꯃꯨꯛ ꯃꯣꯏ ꯁꯟꯗꯦꯁꯦ ꯄꯨꯈꯠꯂꯦꯗꯅ, ꯑꯗꯨꯝ ꯄꯨꯔ ꯑꯃꯨꯛ ꯆꯠꯈ꯭ꯔꯦꯗꯅꯀꯣ꯫ ꯑꯗꯨ ꯅꯦꯛꯁ ꯁꯟꯗꯦ ꯑꯃꯨꯛ ꯂꯥꯛꯇꯣꯏꯅꯦꯕ꯫ ꯆꯧꯀꯤꯒꯁꯦ ꯂꯣꯏꯅ ꯇꯨ ꯌꯥꯏꯁꯦ ꯃꯌꯥꯝ꯫ ꯑꯉꯛꯄ ꯃꯥꯔꯀꯦꯠꯅꯤ ꯁꯦ꯫ ꯁꯤꯅ ꯂꯥꯏꯒꯤ ꯃꯟꯗꯤꯔ, ꯗꯥꯏꯅꯤꯡ ꯇꯦꯕꯜ, ꯑꯗꯒꯤ ꯁꯤꯅ ꯐꯤꯌꯥꯡꯈꯣꯛꯀꯗꯣ, ꯐꯤꯌꯥꯡꯈꯣꯛ ꯂꯣꯏ ꯌꯥꯎꯋꯦ ꯃꯌꯥꯝ꯫ ꯇꯔꯕꯨꯖꯁꯨ ꯊꯣꯛꯑꯦ ꯁꯤꯗꯗꯤ, ꯑꯩꯈꯣꯏꯒꯤ ꯁꯥꯕ ꯍꯧꯔꯕꯅꯤꯅꯀꯣ꯫ ꯑꯗꯣ ꯅꯦꯛꯁ ꯇꯥꯏꯝꯗ ꯑꯃꯨꯛ ꯐꯖꯅ ꯑꯃꯨꯛ ꯒ꯭ꯌꯥꯟ ꯇꯥꯅ ꯀꯥꯞꯄꯛꯀꯦ ꯃꯌꯥꯝ꯫ ꯁ꯭ꯋꯥꯏꯗꯁꯨ ꯌꯦꯡꯉꯨ ꯇꯨ, ꯔꯦꯛꯀꯁꯦ ꯂꯨꯝ ꯌꯥꯎꯔꯤꯁꯦ꯫ ꯀꯤꯆꯟꯗꯒ ꯊꯝꯕ ꯌꯥꯕ, ꯒ꯭ꯌꯥꯁꯀꯤ ꯊꯥꯡꯒꯠꯄ ꯌꯥꯕꯗꯣ꯫ Thank you ꯃꯌꯥꯝ, ꯈꯨꯔꯨꯝꯖꯔꯤ꯫ ꯃꯊꯪ ꯐꯖꯅ ꯀꯥꯞꯄꯛꯀꯦ꯫